ꯅꯤꯡꯊꯧ, ꯃꯥꯂꯦꯝ ꯇꯥꯏꯕꯪ ꯄꯥꯟꯕꯒꯤ ꯃꯄꯨ, ꯃꯥꯂꯦꯝꯁꯤꯕꯨ ꯄꯨꯕꯤꯔꯤꯕ ꯂꯩꯃ ꯂꯩꯔꯦꯟꯍꯟꯕꯤ ꯁꯤꯗꯕꯤ ꯏꯃꯥ ꯂꯩꯃꯔꯦꯟ, ꯆꯤꯡꯉꯨ ꯁꯤꯗꯕꯨ ꯄꯨꯕꯤꯔꯤꯕꯤ ꯏꯃꯥ ꯄꯂꯦꯝꯃꯤ, ꯃꯥꯏ ꯇꯝꯄꯥꯛꯇ ꯅꯄꯥꯔꯤ ꯑꯣꯏꯕ ꯑꯩꯍꯥꯛꯅ ꯐꯝꯕꯥꯜ ꯐꯛ ꯊꯥꯔ, ꯐꯝꯕꯥꯜ ꯐꯛ ꯅꯄꯥꯔꯤꯒꯤ ꯊꯃꯣꯏ ꯂꯥꯏꯌꯨꯝ ꯏꯆꯦꯜ ꯆꯤꯡꯉꯨ ꯈꯣꯌꯨꯝ ꯂꯥꯏ ꯌꯨꯝꯐꯝꯗ ꯃꯃꯥꯡꯗ ꯇꯥꯏꯕꯪ ꯃꯩꯇꯩ ꯌꯦꯛ ꯇꯔꯦꯠꯀꯤ ꯌꯥꯏꯐ ꯏꯔꯥꯠ ꯊꯧꯔꯝ ꯊꯧꯗꯥꯕꯨ ꯅꯄꯥꯔꯤ, ꯅꯄꯥꯔꯤꯅ ꯏꯕꯦꯟꯊꯧ ꯏꯃꯣꯏꯅꯨ ꯁꯤꯗꯕ ꯅꯄꯥꯔꯤꯅ ꯏꯅꯥꯠ ꯊꯧꯅꯤꯒꯤꯅꯤ ꯏꯃꯥꯔꯦꯜ ꯇꯣꯜꯂꯕ ꯅꯄꯥꯔꯤꯒꯤ ꯋꯥꯈꯜ ꯄꯨꯛꯅꯤꯡꯕꯨ ꯁꯦꯜꯂꯣꯏ ꯅꯤꯛꯇꯅ ꯅꯄꯥꯔꯤ ꯑꯩꯕꯨ ꯄꯨꯕꯤꯌꯨ ꯂꯝꯖꯤꯡꯕꯤꯌꯨꯅꯤ ꯏꯃꯥꯔꯦꯜ꯫ ꯅꯄꯥꯔꯤꯅ ꯐꯝꯐꯝ ꯂꯥꯡꯕ ꯁꯦꯡꯖꯕꯅꯤ ꯏꯃꯥꯔꯦꯜ ꯁꯤꯗꯕꯤ꯫ ꯍꯥꯎ ꯍꯥꯏ ꯍꯥꯎ ꯍꯥꯏ ꯍꯥꯎ꯫ ꯍꯦ ꯁꯅꯥꯔꯤꯡ ꯀꯥꯏꯌꯣ ꯀꯥꯡꯕꯤꯔꯣꯅꯤ, ꯍꯦ ꯂꯤꯛꯂꯥ ꯄꯣꯟ ꯁꯦꯡꯕ ꯍꯛ ꯑꯩꯒꯤ ꯁꯦꯡꯖꯕꯅꯤ, ꯁꯦꯡꯂꯕꯅꯤ꯫ ꯍꯥꯎ ꯍꯥꯏ ꯍꯥꯎ ꯍꯥꯏ ꯍꯥꯎ ꯍꯥꯏ꯫ ꯍꯥꯗ ꯅꯣꯡꯗꯣꯜ ꯆꯤꯡꯉꯨ ꯈꯣꯌꯨꯝ ꯂꯥꯏ, ꯈꯣꯌꯨꯝ ꯂꯥꯏ ꯅꯨꯂꯥ ꯇꯔꯦꯠ, ꯆꯤꯡꯉꯨ ꯈꯣꯌꯨꯝ ꯄꯥꯈꯜ ꯃꯥꯄꯜ ꯑꯁꯤꯅꯆꯤꯡꯕ ꯖꯥꯈꯝꯂꯣꯏ ꯅꯤꯄꯥꯜꯁꯨ ꯊꯦꯕꯔꯣꯏ ꯁꯂꯥꯏ ꯃꯥꯄꯜꯃꯛꯁꯨ ꯂꯩꯇꯛꯇꯁꯨ ꯂꯩꯈꯥꯗꯁꯨ ꯈꯥ ꯃꯥꯏꯀꯩꯗꯅ ꯈꯥꯅ ꯆꯥꯎꯕ ꯏꯋꯥꯡ ꯄꯨꯔꯦꯜ ꯂꯣꯛꯅꯤꯡꯊꯧꯁꯨ, ꯑꯋꯥꯡ ꯃꯥꯏꯀꯩꯗꯅ ꯁꯣꯔꯥꯔꯦꯜꯁꯨ, ꯅꯣꯡꯄꯣꯛ ꯃꯥꯏꯀꯩꯗꯅ ꯀꯥꯏꯅꯧ ꯆꯤꯡ ꯁꯣꯝꯕ ꯑꯆꯤꯕꯁꯨ, ꯅꯣꯡꯆꯨꯞ ꯃꯥꯏꯀꯩꯗꯅ ꯂꯣꯌꯥ ꯂꯥꯛꯄ ꯊꯦꯡꯂꯨꯝ ꯑꯍꯟꯕ, ꯍꯥꯗ ꯊꯥꯡꯖꯤꯡ ꯏꯄꯥ ꯏꯕꯨꯡꯉꯣ, ꯍꯥꯗ ꯃꯥꯔꯖꯤꯡ ꯏꯄꯥ ꯏꯕꯨꯡꯉꯣ, ꯍꯥꯗ ꯏꯋꯥꯡ ꯄꯨꯔꯦꯜ ꯏꯄꯥ ꯏꯕꯨꯡꯉꯣ, ꯍꯥꯗ ꯀꯧꯕ꯭ꯔꯨ ꯑꯉꯥꯡꯉꯥ ꯏꯄꯥ ꯏꯕꯨꯡꯉꯣ, ꯄꯣꯏꯔꯩ ꯁꯤꯡꯈꯥꯏ 61 ꯉꯁꯤ ꯀꯣꯔꯧ ꯋꯥꯛꯆꯤꯡ ꯊꯥꯒꯤ 12ꯅꯤ ꯄꯥꯟꯕ꯫ ꯍꯦ ꯃꯥꯂꯦꯝ ꯏꯃꯥ, ꯑꯌꯣꯛꯄꯤ ꯏꯃꯥ, ꯂꯩꯃ ꯂꯩꯔꯦꯟꯍꯟꯕꯤ ꯁꯤꯗꯕꯤ꯫ ꯍꯦ ꯏꯃꯥ, ꯆꯔꯋꯥ ꯅꯝꯁꯥ ꯅꯨꯡꯁꯤꯕ, ꯑꯔꯋꯥ ꯅꯝꯁꯥ ꯑꯣꯏꯅꯝꯕ, ꯁꯤꯃꯅꯤꯡ ꯅꯝꯁꯥ ꯆꯤꯛꯊꯣꯏꯕ, ꯊꯝꯕꯥꯜ ꯁꯤꯅꯝ ꯅꯝꯁꯥ ꯊꯨꯝꯈꯣꯏꯕ, ꯈꯝꯁꯥ ꯁꯤꯅꯝ ꯃꯀꯣꯛ ꯊꯣꯛꯄ, ꯃꯤ ꯃꯌꯣꯟ ꯅꯝꯁꯥ ꯆꯦꯠꯄ, ꯊꯦꯡꯒꯨꯝ ꯆꯤꯡ ꯅꯝꯁꯥ ꯊꯣꯏꯕ, ꯍꯦ ꯇꯥꯏꯕꯪ ꯄꯥꯟ ꯄꯨꯝꯕ ꯅꯥꯎꯄꯤ, ꯃꯥꯂꯦꯝ ꯏꯃꯥ ꯂꯩꯔꯦ꯫ ꯏꯃꯥ ꯂꯩꯔꯦꯟꯍꯟꯕꯤ ꯁꯤꯗꯕꯤ, ꯏꯃꯥ ꯅꯪꯒꯤ ꯂꯃꯟꯕꯨ ꯇꯥꯏꯕꯪ ꯀꯅꯥꯅ ꯁꯤꯡꯕ ꯉꯝꯒꯗꯒꯦ? ꯏꯃꯥ ꯅꯪꯒꯤ ꯅꯇꯤꯛ ꯅꯌꯥꯏ ꯄꯨꯝꯅꯃꯛꯀꯤ ꯃꯤꯡꯈꯩ ꯃꯤꯡꯂꯦꯟ ꯇꯥꯏꯕꯪꯅ ꯁꯣꯟꯕ ꯄꯦꯟꯖꯔꯤ꯫ ꯃꯥꯂꯦꯝ ꯂꯩꯃ ꯏꯃꯥ ꯂꯩꯔꯦꯟꯍꯟꯕꯤ ꯁꯤꯗꯕꯤ, ꯅꯪꯕꯨ ꯃꯩꯇꯩ ꯌꯦꯛꯆꯥ ꯑꯩꯈꯣꯏꯅ ꯑꯩꯈꯣꯏꯒꯤ ꯋꯥꯡꯂꯕ ꯂꯥꯏꯕꯛ ꯈꯦꯂꯥꯁꯤꯗ ꯍꯥꯞꯆꯗꯨꯅ ꯅꯞꯆꯗꯨꯅ ꯆꯤꯡꯉꯨ ꯈꯣꯏꯔꯨꯝꯁꯤꯡꯒꯤ ꯃꯃꯥꯡꯗ ꯃꯩꯇꯩ ꯅꯆꯥ ꯑꯩꯈꯣꯏ, ꯍꯦ ꯑꯌꯣꯛꯄꯤ ꯃꯥꯂꯦꯝ ꯂꯩꯃ ꯏꯃꯥ ꯂꯩꯔꯦꯟꯍꯟꯕꯤ ꯁꯤꯗꯕꯤꯒꯤ ꯂꯃꯟꯕꯨ ꯈꯔꯇꯪ ꯑꯣꯏꯔꯕꯁꯨ ꯀꯣꯛꯅꯕ ꯅꯆꯥꯁꯤꯡꯅ ꯊꯧꯔꯥꯡꯖꯕꯕꯨ ꯊꯧꯖꯥꯟꯕꯤꯌꯨꯅꯦ ꯏꯃꯥꯔꯦꯟ꯫ ꯍꯦ ꯃꯥꯂꯦꯝ ꯂꯩꯃ ꯏꯃꯥ ꯂꯩꯔꯦꯟꯍꯟꯕꯤ ꯁꯤꯗꯕꯤ, ꯉꯁꯤ ꯀꯣꯔꯧ ꯌꯥꯏꯐꯕ ꯋꯥꯛꯆꯤꯡ ꯊꯥꯒꯤ 12ꯅꯤ ꯄꯥꯟꯕ ꯊꯥꯡꯖ ꯅꯨꯃꯤꯠ ꯑꯁꯤ ꯌꯥꯏꯐ ꯄꯨꯡꯐꯝꯗ ꯇꯥꯏꯕꯪ ꯅꯥꯎꯄꯤ ꯃꯩꯇꯩ ꯌꯦꯛꯆꯥꯁꯤꯡꯅ ꯏꯃꯥ, ꯏꯃꯥ ꯍꯥꯏꯖꯒꯦꯅꯤ, ꯁꯣꯟꯖꯒꯦꯅꯤ꯫ ꯍꯦ ꯃꯥꯂꯦꯝ ꯂꯩꯃ ꯏꯃꯥ ꯂꯩꯔꯦꯟꯍꯟꯕꯤ ꯁꯤꯗꯕꯤ, ꯍꯥꯎ, ꯍꯥꯎ, ꯌꯦꯡ, ꯍꯥꯎ, ꯍꯥꯎ, ꯌꯦꯡ, ꯍꯥꯎ, ꯍꯥꯎ꯫ ꯂꯩꯃꯔꯦꯟ꯫